ꯕꯤ ꯀꯨꯃꯟ ꯆꯦꯅꯦꯜꯒꯤ ꯃꯥꯏꯀꯩꯗꯒꯤ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ ꯑꯃꯁꯨꯡ ꯈꯨꯔꯨꯝꯖꯔꯤ꯫ ꯉꯁꯤꯗꯤ ꯇꯦꯂꯤꯐꯣꯅꯤꯛ ꯀꯟꯚꯔꯖꯦꯁꯟ, ꯐꯣꯟꯗ ꯋꯥꯔꯤ ꯁꯥꯟꯅꯕꯒꯤ ꯇꯣꯟꯇꯣꯝ ꯁꯅꯥ ꯅꯣꯡꯁꯥꯕꯒ ꯃꯤꯑꯣꯏ ꯑꯃꯒ ꯑꯩꯈꯣꯏꯒꯤ ꯑꯣꯅꯔꯦꯕꯜ CM ꯕꯤꯔꯦꯟꯕꯨ ꯌꯥꯝ ꯊꯤꯅ ꯆꯩꯕꯒꯤ ꯃꯇꯥꯡꯗ ꯋꯥꯔꯤ ꯁꯥꯟꯅꯕꯒꯤ ꯑꯣꯗꯤꯑꯣ ꯃꯇꯦꯛ ꯑꯃꯇꯪ ꯁꯤꯌꯔ ꯇꯧꯖꯒꯦ꯫ ꯃꯌꯥꯝ ꯂꯣꯏꯕ ꯐꯥꯎꯇꯪ ꯇꯥꯃꯤꯟꯅꯁꯤ꯫ ꯍꯜꯂꯣ꯫ ꯑꯣ, ꯏꯌꯥꯝꯕ꯫ ꯁꯦꯚ ꯇꯧꯍꯧꯗ꯭ꯔꯦ ꯅꯝꯕꯔꯁꯤ꯫ ꯑꯁ, ꯏꯌꯥꯝꯕ, ꯅꯪꯗꯤ ꯕꯤꯒ ꯐꯦꯟꯅꯤꯍꯦ꯫ ꯑꯣ, ꯂꯝ ꯀꯔꯤ ꯂꯝꯅꯣ? ꯑꯩ ꯃꯣꯏꯔꯥꯡꯅꯦ, ꯏꯌꯥꯝꯕ꯫ ꯃꯤꯡꯗꯤ? ꯃꯤꯡꯗꯤ ꯑꯩ MD Amir ꯈꯥꯟ꯫ ꯑꯃꯤꯔ ꯈꯥꯟ, ꯑꯃꯤꯔ ꯈꯥꯟ, ꯇꯥꯔꯦ, ꯇꯥꯔꯦ꯫ ꯏꯌꯥꯝꯕꯒꯤ ꯐꯦꯁꯕꯨꯛ ꯂꯥꯏꯚꯁꯦ ꯑꯝꯇ ꯆꯠꯄꯤꯔꯛꯑꯒꯗꯤ ꯌꯥꯝ ꯅꯨꯡꯉꯥꯏꯖꯒꯅꯤ꯫ ꯑꯩ ꯍꯧꯖꯤꯛ ꯕꯤꯔꯦꯟꯁꯦ ꯑꯝꯇ ꯌꯥꯝꯅ ꯉꯥꯡꯊꯠꯅꯤꯡꯉꯦꯕ ꯑꯩ ꯍꯧꯖꯤꯛ꯫ ꯋꯥꯆꯞꯇ ꯀꯩꯅꯣ ꯗ꯭ꯔꯥꯐ ꯑꯝꯇ ꯈꯇꯥꯗ ꯏꯔꯒ ꯋꯥꯆꯞꯇ ꯊꯥꯕꯤꯔꯛꯎꯅꯦ, ꯑꯩ ꯇꯧꯈꯥꯏꯒꯦ꯫ ꯐꯦꯁꯕꯨꯛꯀꯤꯔꯣ? ꯐꯦꯁꯕꯨꯛ ꯑꯣꯏꯔꯁꯨ ꯀꯔꯤ ꯑꯣꯏꯔꯁꯨ ꯂꯣꯏ ꯄꯤꯔꯛꯑꯣ꯫ ꯏꯌꯥꯝꯕ, ꯑꯩ ꯕꯤꯔꯦꯟꯒꯤ ꯍꯦꯛꯇ ꯇꯧꯈꯥꯏꯁꯤꯅꯦ꯫ ꯕꯤꯔꯦꯟꯁꯦ ꯃꯥꯅ ꯆꯤꯡ ꯑꯅꯤ ꯀꯥꯔꯛꯇ ꯃꯁꯤꯗ ꯍꯥꯎꯕ ꯑꯃꯨꯛ ꯂꯧ, ꯃꯩꯇꯩ ꯑꯃꯨꯛ ꯂꯧ ꯇꯧꯔꯒ ꯃꯥꯅ ꯐꯝ ꯀꯣꯟꯗꯅ ꯁꯤꯠ ꯀꯣꯟꯗꯅ ꯅꯥꯟꯊꯣꯛꯈꯤꯅꯦꯅ ꯑꯩꯈꯣꯏ ꯄ꯭ꯔꯖꯥ ꯏꯆꯤꯟ ꯏꯅꯥꯎꯁꯤꯡꯗ ꯑꯑꯣꯠ ꯑꯅꯩ ꯇꯧꯔꯤꯁꯤ ꯃꯥꯅ ꯌꯦꯡꯁꯟꯅꯗꯅ ꯎꯁꯟꯅꯗꯅ ꯂꯩꯔꯤꯁꯦ꯫ ꯃꯥꯅ ꯂꯟ ꯈꯔ ꯇꯥꯟꯁꯤꯜꯂꯒ ꯍꯌꯦꯡ ꯃꯆꯥ ꯃꯁꯨꯁꯤꯡ, ꯀꯩꯅꯣꯅꯦ, ꯅꯣꯔꯣꯛꯀꯤ ꯀꯣꯝꯗ ꯊꯥꯖꯅꯕꯅꯦ ꯃꯥꯅ ꯇꯧꯔꯤꯁꯦ꯫ ꯑꯗꯨꯅꯦ ꯍꯥꯏꯁꯦ, ꯑꯩ ꯇꯨꯀꯠꯆꯔꯛꯑꯦꯕ ꯏꯌꯥꯝꯕ, ꯑꯩ ꯌꯥꯝ ꯁꯥꯎꯅꯤꯡꯉꯦꯕ ꯏꯌꯥꯝꯕ꯫ ꯑꯩꯈꯣꯏꯅꯤꯇ ꯉꯥꯏꯔꯦ ꯃꯅꯤꯄꯨꯔꯗ ꯍꯧꯖꯤꯛ ꯉꯥꯡꯕ ꯉꯝꯃꯤꯁꯦ, ꯑꯇꯩ ꯄ꯭ꯔꯖꯥꯁꯤꯡꯁꯦ ꯃꯆꯤꯟ ꯃꯦꯜꯂ ꯊꯝꯃꯦꯕ ꯃꯥꯅ꯫ ꯏꯕꯥꯅꯤ ꯇꯧꯃꯤꯟꯅꯔ ꯂꯣꯏꯔꯦ꯫ ꯈꯔ ꯉꯥꯡꯉꯒ ꯃꯥꯅ ꯍꯦꯛꯇ ꯀꯃꯥꯟꯗꯣ ꯊꯥꯖꯤꯜꯂꯛꯇꯅ FIR ꯄꯥꯜꯂꯦ꯫ ꯀꯔꯤꯒꯤ FIRꯅꯣ? ꯑꯩꯈꯣꯏꯅ ꯑꯆꯨꯝꯕ ꯉꯥꯡꯕꯁꯦ ꯃꯤꯗꯤꯌꯥꯒꯤ ꯍꯦꯛꯇ ꯑꯩꯈꯣꯏꯒꯤ ꯊꯣꯡꯅꯦꯕ ꯏꯌꯥꯝꯕ꯫ ꯃꯥꯅꯦ, ꯃꯥꯅꯦ, ꯃꯥꯅꯦ꯫ ꯑꯥꯏꯟ ꯂꯩꯇ꯭ꯔꯦ, ꯑꯥꯏꯟ ꯂꯩꯇꯕꯁꯤꯗ ꯃꯈꯣꯏꯅꯦ, ꯃꯣꯏ ꯈꯛꯇꯒꯤ ꯑꯥꯏꯟꯂꯣ? ꯑꯗꯨꯅꯦ ꯍꯥꯏꯁꯦ, ꯏꯌꯥꯝꯕ꯫ ꯑꯩꯈꯣꯏꯕꯨ ꯃꯣꯏꯅ ꯃꯇꯧ ꯀꯔꯝꯅ ꯐꯥꯗꯣꯏꯅꯣ? ꯑꯩꯈꯣꯏꯅ ꯑꯃꯨꯛ ꯃꯣꯏꯕꯨ ꯐꯥꯔꯗꯤ? ꯃꯃꯥꯏꯗꯨ ꯀꯥꯎꯔꯗꯤ? ꯃꯥꯒꯤ ꯁꯤꯠꯇꯨꯗ ꯑꯩꯈꯣꯏꯅ ꯄꯥꯏꯔꯒ ꯃꯥ ꯑꯃꯨꯛ ꯐꯥꯔꯒ ꯃꯃꯥꯏꯗꯣ ꯀꯥꯎꯔꯗꯤ ꯃꯥ ꯀꯔꯤ ꯑꯣꯏꯒꯅꯤ? ꯑꯗꯨꯅꯦ ꯏꯌꯥꯝꯕ, ꯑꯝꯇ ꯂꯥꯏꯚꯁꯦ, ꯐꯦꯁꯕꯨꯛ ꯂꯥꯏꯚꯁꯦ ꯏꯌꯥꯝꯕꯒꯤ ꯑꯣꯟꯂꯥꯏꯟ ꯇꯧꯕꯤꯔꯛꯑꯣ, ꯑꯝꯇꯪ ꯑꯩꯒ ꯆꯠꯃꯤꯟꯅꯁꯤ꯫ ꯌꯥꯏ, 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 ꯌꯥꯏ꯫ ꯍꯧꯖꯤꯛ ꯑꯝꯇ ꯐꯦꯁꯕꯨꯛ ꯂꯥꯏꯚ ꯆꯠꯂꯣ ꯏꯌꯥꯝꯕ, ꯑꯩ ꯔꯤꯀ꯭ꯋꯦꯁ ꯇꯧꯔꯛꯀꯦ꯫ ꯑꯗꯨ ꯑꯝꯇ ꯆꯠꯁꯦ ꯏꯌꯥꯝꯕ꯫ ꯌꯥꯏ, ꯌꯥꯏ꯫ ꯍꯣꯏ ꯏꯌꯥꯝꯕ꯫ ꯐꯔꯦ, ꯐꯔꯦ, ꯐꯔꯦ꯫ ꯐꯔꯦ, ꯐꯔꯦ꯫ ꯚꯤꯗꯤꯑꯣ ꯑꯁꯤ ꯂꯣꯏꯕ ꯐꯥꯎꯕ ꯌꯦꯡꯕꯤꯕꯒꯤꯗꯃꯛꯇ ꯃꯌꯥꯝ ꯄꯨꯝꯅꯃꯛꯄꯨ ꯊꯥꯒꯠꯄ ꯐꯣꯡꯗꯣꯛꯆꯔꯤ ꯑꯃꯁꯨꯡ ꯈꯨꯔꯨꯝꯖꯔꯤ꯫ Thank you.